ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡ ꯑꯃꯥꯏꯕꯒꯤ ꯄꯦꯅꯥ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯃꯥꯏꯕꯒꯤ ꯄꯦꯅꯥ꯫ ꯅꯨꯃꯤꯠꯇꯨ ꯁ꯭ꯀꯨꯜ ꯁꯨꯇꯤ ꯊꯥꯅꯔꯛꯄ ꯃꯇꯝꯅꯤ꯫ ꯃꯇꯝ ꯑꯗꯨꯗ ꯑꯅꯟ ꯑꯃꯗꯤ ꯕꯣꯌꯥꯏꯁꯨ ꯂꯝꯕꯤꯗ ꯆꯠꯅ ꯋꯥꯔꯤ ꯁꯥꯟꯅꯗꯨꯅ ꯃꯌꯨꯝꯂꯣꯝꯗ ꯍꯜꯂꯛꯏ꯫ ꯃꯗꯨꯗ ꯕꯣꯌꯥꯏꯅ, "ꯏꯇꯥꯎ ꯑꯅꯟ, ꯍꯣꯔꯦꯟꯗꯤ ꯌꯨꯝ ꯌꯧꯔꯒ ꯇꯨꯔꯦꯜꯗꯒꯤ ꯂꯥꯏ ꯊꯔꯣꯏ ꯈꯨꯜꯂꯨꯁꯤꯗꯅ." ꯃꯗꯨꯗ ꯑꯅꯟꯅ, "ꯍꯦꯔꯥ, ꯀꯔꯥꯏꯗꯩ ꯋꯥꯅꯣꯗ, ꯑꯁꯥꯝ ꯏꯪꯉꯀꯥꯟꯁꯤꯗꯕꯨ ꯂꯥꯏ ꯊꯔꯣꯏ ꯀꯥꯏꯅ." "ꯍꯦꯔꯥ, ꯑꯩꯅ ꯌꯥꯝꯅ ꯈꯨꯟꯅꯤꯡꯕꯒꯤ ꯍꯥꯏꯕ ꯅꯠꯇꯦ. ꯆꯩꯔꯥꯎꯕ ꯌꯧꯗ꯭ꯔꯤꯉꯩꯗ ꯂꯥꯏ ꯊꯔꯣꯏ ꯆꯥꯕꯁꯦ ꯈꯣꯏꯔꯤ ꯈꯣꯏꯔꯥ ꯆꯦꯠꯂꯤ, ꯑꯗꯨꯅ ꯑꯅꯥ ꯑꯌꯦꯛ ꯆꯪꯗꯦ ꯍꯥꯏꯅꯕꯅꯤ. ꯑꯗꯨꯒꯤ ꯁꯨꯝ ꯍꯥꯏꯕꯒꯤ ꯋꯥꯅꯤ. ꯅꯣꯏꯒꯤꯗꯤ ꯃꯤ 3-4 ꯆꯥꯕꯅꯤꯅ ꯂꯥꯏ ꯊꯔꯣꯏ 3-4 ꯈꯨꯟꯕꯗꯤ ꯀꯩꯁꯨ ꯅꯠꯇꯦ ꯀꯩꯅꯣ. ꯑꯩꯈꯣꯏꯒꯤꯗꯤ ꯏꯕꯨꯡꯉꯣ ꯃꯤ ꯌꯥꯝꯃꯤ. ꯌꯥꯝꯗ꯭ꯔꯕꯗ ꯂꯥꯏ ꯊꯔꯣꯏ 10-30ꯗꯤ ꯑꯗꯨꯝ ꯈꯨꯟꯗꯕ ꯌꯥꯔꯣꯏ. ꯅꯪꯒꯤ ꯍꯥꯏꯕꯤꯕꯒꯤ ꯋꯥꯅꯤ, ꯑꯩꯗꯤ ꯈꯨꯟꯅꯤꯌꯦ." "ꯑꯦ, ꯑꯁꯦꯡꯕꯩꯔꯣ ꯕꯣꯌꯥꯏ ꯅꯪꯅ ꯍꯥꯏꯁꯤꯕꯣ? ꯆꯩꯔꯥꯎꯕ ꯌꯧꯗ꯭ꯔꯤꯉꯩꯗ ꯂꯥꯏ ꯊꯔꯣꯏ ꯆꯥꯕꯁꯤ ꯑꯅꯥ ꯑꯌꯦꯛ ꯌꯥꯎꯗꯦ, ꯈꯣꯏꯔꯤ ꯈꯣꯏꯔꯥ ꯆꯦꯠꯂꯦ ꯍꯥꯏꯅꯕ꯭ꯔꯣ?" "ꯑꯣ, ꯍꯥꯏꯅꯕꯅꯤ. ꯑꯩꯁꯨ ꯈꯪꯗꯦꯗ, ꯏꯕꯣꯛꯅ ꯍꯥꯏꯕꯤꯕ ꯋꯥꯅꯤ." "ꯑꯦ, ꯑꯗꯨꯗꯤ ꯐꯔꯦꯅꯦ. ꯍꯣꯔꯦꯟ ꯅꯨꯡꯊꯤꯟꯗꯣ ꯑꯗꯨꯗ ꯈꯨꯜꯂꯁꯤ." ꯑꯁꯨꯝꯅ ꯑꯅꯟ ꯑꯃꯗꯤ ꯕꯣꯌꯥꯏ ꯋꯥꯔꯤ ꯁꯥꯟꯅꯗꯨꯅ ꯍꯣꯔꯦꯟ ꯅꯨꯡꯊꯤꯜ ꯃꯈꯣꯏꯅ ꯆꯥꯛꯆꯥ ꯇꯣꯛꯂꯒ ꯏꯔꯨꯖꯕ ꯆꯠꯄꯗ ꯂꯥꯏ ꯊꯔꯣꯏ ꯈꯨꯟꯁꯤ ꯍꯥꯏꯅꯗꯨꯅ ꯃꯈꯣꯏ ꯃꯌꯨꯝꯂꯣꯝꯗ ꯂꯥꯛꯂꯤ꯫ ꯑꯁꯨꯝꯅ ꯂꯥꯛꯄꯅ ꯍꯧꯖꯤꯛꯇꯤ ꯑꯅꯟꯁꯨ ꯃꯥꯒꯤ ꯃꯌꯨꯝ ꯌꯧꯗꯨꯅ ꯂꯩꯍꯧꯔꯤ, ꯑꯗꯨꯒ ꯕꯣꯌꯥꯏꯁꯨ ꯃꯍꯥꯛꯀꯤ ꯃꯌꯨꯝꯂꯣꯝꯗ ꯑꯗꯨꯃꯛ ꯆꯠꯈ꯭ꯔꯤ꯫ ꯑꯅꯟ ꯑꯃꯗꯤ ꯕꯣꯌꯥꯏ ꯂꯩꯀꯥꯏ ꯑꯃꯗ ꯂꯩꯃꯤꯟꯅꯕ ꯃꯃꯥꯟꯅꯕꯅꯤ꯫ ꯉꯥꯏꯍꯥꯛꯀꯤ ꯃꯇꯨꯡ ꯕꯣꯌꯥꯏꯗꯣ ꯑꯅꯟ ꯈꯣꯏꯗ ꯈꯨꯗꯩ ꯄꯥꯏꯗꯨꯅ ꯏꯔꯨꯖꯔꯨꯔꯁꯤ ꯍꯥꯏꯗꯨꯅ ꯂꯥꯛꯂꯤ꯫ ꯃꯈꯨꯠꯇ ꯇꯦꯛꯁꯤ ꯃꯆꯥ ꯑꯃꯁꯨ ꯄꯥꯏꯔꯛꯂꯤ꯫ ꯑꯅꯟꯁꯨ ꯍꯥꯟꯅꯅ ꯁꯦꯝ ꯁꯥꯗꯨꯅ ꯂꯩꯔꯝꯂꯕꯅꯤ꯫ ꯃꯁꯤꯗꯒꯤꯗꯤ ꯃꯍꯥꯛꯁꯨ ꯇꯦꯛꯁꯤ ꯑꯃ ꯄꯥꯏꯗꯨꯅ ꯃꯃꯥꯗ ꯊꯔꯣꯏ ꯈꯨꯟꯕ ꯆꯠꯂꯨꯈꯤꯒꯦ ꯍꯥꯏꯔꯝꯂꯒ ꯇꯨꯔꯦꯜꯂꯣꯝꯗ ꯀꯨꯝꯂꯛꯏ꯫ ꯃꯇꯝ ꯑꯗꯨꯗ ꯃꯃꯥꯅꯁꯨ ꯌꯥꯝꯅ ꯍꯔꯥꯎꯅ, "ꯆꯩꯔꯥꯎꯕ ꯌꯧꯗ꯭ꯔꯤꯉꯩ ꯑꯁꯤꯗ ꯂꯥꯏ ꯊꯔꯣꯏꯗꯣ ꯈꯔ ꯆꯥꯍꯧꯁꯤ. ꯑꯅꯥ ꯑꯌꯦꯛ ꯆꯪꯗꯕꯅꯤ. ꯂꯥꯏ ꯊꯔꯣꯏ ꯆꯥꯕꯁꯤꯗꯤ ꯈꯣꯏꯔꯤ ꯈꯣꯏꯔꯥ ꯆꯦꯠꯄꯅꯤ." ꯍꯥꯏꯔꯛꯄꯗꯒꯤ ꯑꯅꯟꯁꯨ ꯍꯣꯏ ꯍꯥꯏꯔꯝꯗꯨꯅ ꯃꯈꯣꯏ ꯇꯨꯔꯦꯜꯂꯣꯝꯗ ꯂꯥꯛꯂꯤ꯫ ꯑꯁꯨꯝꯅ ꯃꯈꯣꯏ ꯑꯅꯤꯅ ꯇꯨꯔꯦꯜ ꯌꯧꯔꯛꯄꯗꯗꯤ ꯃꯈꯣꯏ ꯀꯅꯥ ꯑꯃꯠꯇ ꯇꯨꯔꯦꯜ ꯑꯗꯨꯗ ꯂꯩꯔꯝꯗꯦ꯫ ꯁꯨꯞꯅꯒꯤ ꯑꯅꯟ ꯑꯃꯗꯤ ꯕꯣꯌꯥꯏ ꯃꯈꯣꯏ ꯑꯅꯤꯈꯛꯇꯃꯛ ꯑꯣꯏꯔꯤ꯫ ꯃꯗꯨꯗ ꯕꯣꯌꯥꯏꯅ, "ꯑꯦ, ꯐꯔꯦꯗ, ꯀꯅꯥꯝ ꯂꯩꯔꯝꯗꯕꯁꯤꯗꯤ ꯑꯩꯈꯣꯏꯅ ꯊꯔꯣꯏ ꯈꯨꯟꯕꯒꯤ ꯅꯩꯕꯗꯨ ꯀꯅꯥꯗꯅ ꯉꯥꯡꯕꯤꯔꯔꯣꯏ." ꯑꯁꯨꯝꯅ ꯕꯣꯌꯥꯏꯅ ꯍꯥꯏꯔꯛꯄꯗꯨꯗ ꯑꯅꯟꯅ, "ꯍꯣꯏꯅꯦ, ꯐꯔꯦꯅꯦ. ꯑꯗꯣ ꯅꯨꯃꯤꯠ ꯇꯥꯗ꯭ꯔꯤꯉꯩꯗ ꯈꯨꯟꯁꯤ. ꯑꯩꯗꯤ ꯌꯥꯝ ꯏꯪꯒꯜꯂꯦꯕ." ꯑꯁꯨꯝꯅ ꯕꯣꯌꯥꯏ ꯑꯃꯗꯤ ꯑꯅꯟ ꯏꯁꯤꯡ ꯑꯗꯨꯗ ꯀꯨꯝꯊꯔꯗꯨꯅ ꯇꯨꯔꯦꯜ ꯑꯗꯨꯗ ꯃꯥꯗꯨꯅ ꯊꯔꯣꯏ ꯈꯨꯜꯂꯤ꯫ ꯑꯁꯨꯝꯅ ꯃꯈꯣꯏ ꯑꯅꯤꯅ ꯊꯔꯣꯏ ꯈꯨꯜꯂꯤꯉꯩ ꯃꯇꯝ ꯑꯗꯨꯗ ꯕꯣꯌꯥꯏꯗꯤ ꯈꯔ ꯂꯨꯊꯕ ꯃꯐꯝ ꯑꯃꯗ ꯃꯁꯥ ꯏꯔꯨꯞꯇꯨꯅ ꯊꯔꯣꯏ ꯈꯨꯟꯈ꯭ꯔꯤ꯫ ꯑꯅꯟꯗꯤ ꯇꯨꯔꯦꯜ ꯑꯗꯨꯒꯤ ꯇꯣꯔꯕꯥꯟ ꯑꯣꯏꯔꯞꯅ ꯃꯥꯗꯨꯅ ꯊꯔꯣꯏ ꯑꯗꯣ ꯑꯁꯨꯝ ꯃꯥꯗꯨꯅ ꯈꯨꯜꯂꯤ꯫ ꯑꯗꯨꯝꯅ ꯈꯨꯟꯗꯨꯅ ꯂꯩꯔꯤꯉꯩ ꯕꯣꯌꯥꯏꯗꯣ ꯐꯨꯛ ꯐꯥꯎꯒꯠꯂꯛꯏ, ꯑꯗꯨꯒ "ꯏꯇꯥꯎ ꯑꯅꯟ, ꯏꯇꯥꯎ ꯑꯅꯟ" ꯍꯥꯏꯗꯨꯅ ꯂꯥꯎꯗꯨꯅ ꯏꯁꯤꯡ ꯑꯗꯨꯗꯒꯤ ꯌꯥꯝꯅ ꯊꯨꯅ ꯏꯔꯣꯏꯗꯨꯅ ꯀꯥꯈꯠꯂꯛꯂꯤ꯫ ꯑꯗꯨꯒ ꯂꯩꯔꯥꯏ ꯃꯊꯛ ꯑꯗꯨꯗ ꯄꯔꯞ ꯀꯥꯈꯠꯂꯒ ꯐꯝꯗꯨꯅ ꯑꯅꯟꯗ ꯌꯦꯡꯗꯨꯅ ꯂꯩ꯫ ꯃꯁꯤꯗꯒꯤ ꯑꯅꯟꯁꯨ ꯄꯥꯈꯠꯄꯣꯏ ꯂꯥꯛꯄꯣꯏ ꯏꯁꯤꯡ ꯑꯗꯨꯗ ꯆꯕꯨꯛ ꯆꯦꯜꯂꯛꯂꯒ ꯕꯣꯌꯥꯏꯒꯤ ꯃꯅꯥꯛꯇ ꯆꯦꯟꯁꯤꯜꯂꯤ꯫ ꯑꯗꯨꯒ, "ꯀꯩꯗꯧꯔꯒꯦ? ꯀꯩꯗꯧꯔꯒꯦꯕ?" ꯑꯁꯨꯝꯅ ꯍꯪꯂꯛꯄꯗꯨꯗ ꯕꯣꯌꯥꯏꯅ, "ꯏꯇꯥꯎ, ꯑꯩ ꯇꯨꯔꯦꯜ ꯃꯅꯨꯡꯗꯅꯦ ꯃꯤꯒꯤ ꯁꯔꯨ ꯑꯃ ꯊꯦꯡꯅꯔꯦ." "ꯍꯦꯔꯥ, ꯇꯨꯔꯦꯜ ꯃꯅꯨꯡꯗꯕꯨ ꯃꯤꯒꯤ ꯁꯔꯨ ꯊꯦꯡꯅꯔꯦ ꯀꯥꯏꯅ ꯏꯁꯤꯡ ꯆꯥꯎꯈꯤꯕ ꯃꯌꯥꯝꯗꯨꯅ ꯂꯣꯏ ꯇꯥꯎꯊꯔꯝꯃꯅꯤ ꯏꯕꯨꯡꯉꯣ." "ꯑꯁ ꯏꯇꯥꯎ, ꯑꯩꯅ ꯍꯥꯏꯔꯤꯁꯦ ꯑꯁꯦꯡꯕꯅꯦꯃꯤ. ꯑꯩꯅ ꯄꯥꯏꯔꯨꯔꯤꯗꯣ ꯃꯤꯒꯤ ꯁꯔꯨꯒꯤ ꯌꯥꯡꯂꯦꯟꯂ ꯈꯪꯗꯦ, ꯃꯇ꯭ꯔꯪ ꯀꯥꯏ, ꯑꯗꯨꯒꯅꯦ ꯃꯀꯣꯛꯇꯣ ꯀꯣꯟꯊꯔꯒ ꯂꯩꯕ꯭ꯔꯥ ꯈꯪꯗꯦ, ꯀꯣꯜꯂꯞꯁꯨ ꯇꯧꯍꯧꯋꯦꯃꯤ." "ꯍꯦꯔꯥ, ꯅꯪꯅ ꯍꯥꯏꯔꯤꯗꯣ ꯑꯩ ꯊꯥꯖꯗꯦꯀꯣ. ꯅꯠꯇꯦ, ꯁꯔꯨꯗꯨꯕꯨ ꯀꯌꯥꯝ ꯆꯥꯎꯍꯧꯒꯦ?" "ꯏꯇꯥꯎ, ꯌꯥꯝ ꯆꯥꯎꯍꯧꯋꯤꯕꯣ. ꯃꯇ꯭ꯔꯪ ꯀꯥꯏꯌꯦꯃꯤ. ꯑꯩꯈꯣꯏꯒꯤ ꯅꯪꯒꯟꯒꯤ ꯌꯥꯡꯂꯦꯟ ꯁꯔꯨꯒꯤ ꯃꯇ꯭ꯔꯪ ꯀꯥꯕꯗꯣ ꯑꯗꯨꯒ ꯆꯞ ꯃꯥꯟꯅꯩꯕ." ꯑꯗꯨꯝꯅ ꯕꯣꯌꯥꯏꯅ ꯌꯥꯝꯅ ꯀꯤꯅ ꯍꯥꯏꯔꯤꯕ ꯋꯥꯐꯝ ꯑꯗꯣ ꯑꯅꯟꯅꯗꯤ ꯊꯥꯖꯕ ꯀꯧꯕ ꯂꯩꯇ꯭ꯔꯤ꯫ ꯃꯁꯤꯗꯒꯤꯗꯤ ꯑꯅꯟꯅ, "ꯐꯔꯦꯅꯦ, ꯑꯩ ꯑꯃꯨꯛ ꯀꯨꯝꯂꯒ ꯌꯦꯡꯉꯨꯒꯦ, ꯑꯗꯨꯒ ꯀꯔꯤꯅꯣ ꯍꯥꯏꯕꯗꯨ ꯈꯪꯒꯅꯤ." "ꯑꯁ ꯏꯇꯥꯎ, ꯌꯦꯡꯉꯨꯅꯨꯀꯣ. ꯅꯪ ꯑꯃꯨꯛꯅꯦ ꯄꯥꯏꯔꯒ ꯆꯤꯡꯊꯈꯤꯖꯅꯤ." "ꯍꯦꯔꯥ ꯏꯕꯣ, ꯅꯪ ꯁꯨꯕ ꯀꯤꯃꯟꯈ꯭ꯔꯦ. ꯅꯪꯅ ꯂꯨꯞꯄꯒ ꯄꯥꯏꯕꯗꯅ ꯀꯔꯤꯝ ꯇꯧꯔꯛꯇ꯭ꯔꯒ ꯑꯩꯅ ꯂꯨꯞꯄꯒ ꯄꯥꯏꯕꯗꯅ ꯀꯩꯗꯧꯔꯨꯅꯦꯒꯤ? ꯑꯗꯨꯏꯁꯨ ꯃꯊꯛꯇ ꯍꯥꯏꯔꯤꯕ ꯁꯔꯨꯗꯨ ꯍꯧꯖꯤꯛ ꯈꯛꯇꯪ ꯇꯥꯕꯗꯤ ꯑꯣꯏꯔꯝꯃꯣꯏ, ꯉꯔꯥꯡ ꯅꯍꯥꯟꯗꯒꯤ ꯑꯗꯨꯝ ꯇꯥꯕ ꯑꯣꯏꯔꯝꯒꯅꯤ. ꯉꯁꯥꯏ ꯑꯌꯨꯛ ꯑꯩꯈꯣꯏꯅ ꯁ꯭ꯀꯨꯜ ꯆꯠꯂꯝꯗꯥꯏꯗ ꯏꯔꯨꯖꯕ ꯃꯇꯝꯗ ꯀꯔꯤꯝ ꯇꯧꯔꯛꯇ꯭ꯔꯤꯗꯨꯗꯤ."
ꯁꯦ ꯑꯩ ꯌꯦꯡꯉꯨꯒꯦꯁꯦ ꯑꯁꯨꯝꯅ ꯑꯅꯟꯅ ꯏꯁꯤꯡ ꯑꯗꯨꯗ ꯀꯨꯝꯒꯦ ꯇꯧꯕꯗ ꯕꯣꯌꯥꯏꯅ ꯑꯗꯨ ꯅꯪꯅꯦ ꯑꯩꯅ ꯃꯁꯤꯡ 10 ꯊꯤꯒꯅꯤ ꯑꯗꯨꯕꯨ ꯃꯅꯨꯡꯗ ꯐꯥꯎꯔꯛꯀꯗꯕꯅꯤꯀꯣ ꯅꯠꯇ꯭ꯔꯗꯤꯕ ꯅꯪ ꯂꯥꯏ ꯂꯧꯔꯒ ꯁꯤꯍꯧꯔꯦꯅ ꯅꯃꯥꯗ ꯇꯝꯃꯨꯗꯣꯏꯅꯤ ꯑꯁ ꯅꯪ ꯁꯤꯅ ꯃꯔꯣ ꯑꯃ ꯍꯩ ꯈꯪꯗꯦ ꯍꯩꯗꯤ ꯈꯪꯗꯦ ꯑꯁꯣꯝꯅ ꯍꯥꯏꯔꯝꯂꯒ ꯑꯅꯟꯗꯣ ꯏꯁꯤꯡ ꯑꯗꯨꯗ ꯆꯣꯡꯊꯗꯨꯅ ꯂꯨꯞꯈ꯭ꯔꯤ ꯑꯁꯣꯝꯅ ꯃꯍꯥꯛꯅ ꯂꯨꯞꯈ꯭ꯔꯒ ꯑꯃꯨꯛ ꯐꯥꯎꯒꯠꯂꯛꯂꯦ ꯑꯗꯨꯒ ꯕꯣꯌꯥꯏꯗ ꯀꯗꯥꯏꯗꯅꯣ ꯅꯪꯅ ꯍꯥꯏꯔꯤꯗꯨꯕꯣ ꯂꯩꯍꯧꯗꯦꯃꯤ ꯑꯁꯣꯝꯅ ꯍꯥꯏꯔꯛꯄꯗ ꯕꯣꯌꯥꯏꯅ ꯑꯩ ꯒꯙꯥ ꯑꯗꯨꯗ ꯅꯠꯇꯦꯅꯦ ꯇꯨ ꯑꯁꯤꯒꯤ ꯑꯁꯤ ꯖꯒꯥꯁꯤꯗ ꯑꯁꯣꯝꯅ ꯕꯣꯌꯥꯏꯅ ꯈꯨꯗꯣꯝꯕꯤ ꯊꯤꯟꯗꯨꯅ ꯇꯥꯛꯂꯛꯄ ꯑꯗꯨꯗ ꯑꯅꯟꯅ ꯕꯣꯌꯥꯏꯅ ꯈꯨꯗꯣꯝꯕꯤ ꯊꯤꯜꯂꯤꯕ ꯖꯒꯥ ꯑꯗꯨꯗ ꯏꯔꯣꯏꯗꯨꯅ ꯆꯠꯂꯤ ꯃꯁꯤꯗꯒꯤꯗꯤ ꯑꯅꯟꯅ ꯃꯐꯝ ꯑꯁꯤ ꯆꯨꯝꯂꯕ꯭ꯔꯥ ꯍꯥꯏꯗꯨꯅ ꯍꯪꯉꯤ ꯕꯣꯌꯥꯏꯅꯁꯨ ꯍꯣꯏ ꯆꯨꯝꯂꯦ ꯍꯥꯏꯗꯨꯅ ꯍꯥꯏꯈ꯭ꯔꯤ ꯑꯅꯟꯗꯣ ꯏꯁꯤꯡ ꯑꯗꯨꯗ ꯂꯨꯞꯊꯈ꯭ꯔꯤ ꯑꯁꯣꯝꯅ ꯃꯍꯥꯛꯅ ꯂꯨꯞꯊꯔꯒ ꯂꯩꯕꯥꯛ ꯑꯗꯨꯗ ꯀꯣꯏꯃꯥ ꯃꯥꯗꯨꯅ ꯌꯦꯡꯂꯛꯄꯗꯗꯤ ꯑꯋꯣꯏꯕꯃꯛꯀꯤ ꯀꯔꯤꯒꯨꯝꯕ ꯁꯥꯡꯗ꯭ꯔꯣꯡ ꯁꯥꯡꯕ ꯃꯇ꯭ꯔꯪ ꯀꯥꯕ ꯃꯅꯝ ꯄꯣꯂꯞ ꯇꯧꯕ ꯄꯣꯠꯁꯛ ꯑꯃ ꯊꯦꯡꯅꯔꯤ ꯑꯅꯟ ꯇꯁꯦꯡꯅꯃꯛꯀꯤ ꯕꯣꯌꯥꯏꯅ ꯍꯥꯏꯕꯗꯣ ꯆꯨꯝꯂꯦ ꯈꯟꯗꯨꯅ ꯃꯍꯥꯛ ꯏꯁꯤꯡ ꯑꯗꯨꯗꯒꯤ ꯌꯥꯝꯅ ꯄꯥꯈꯠꯅ ꯐꯥꯎꯒꯠꯂꯛꯏ ꯑꯗꯨꯅ ꯐꯥꯎꯒꯠꯂꯛꯂꯒ ꯃꯍꯥꯛꯁꯨ ꯕꯣꯌꯥꯏ ꯆꯨꯝꯃꯤꯍꯦ ꯕꯣꯌꯥꯏ ꯂꯩꯍꯧꯔꯦꯍꯦ ꯍꯥꯏꯗꯨꯅ ꯃꯍꯥꯛ ꯇꯨꯔꯕꯥꯟ ꯑꯗꯨꯗ ꯄ꯭ꯔꯞ ꯀꯥꯈꯠꯂꯛꯂꯒ ꯕꯣꯌꯥꯏꯒꯤ ꯃꯅꯥꯛꯇ ꯐꯝꯃꯤ ꯃꯇꯝ ꯑꯗꯨꯗ ꯕꯣꯌꯥꯏꯅ ꯑꯩꯅ ꯍꯥꯏꯗ꯭ꯔꯥ ꯅꯪ ꯊꯥꯖꯗꯕꯗꯣ ꯁꯔꯨ ꯑꯣꯏꯔꯝꯃꯅꯤꯅꯦ ꯑꯗꯨꯝꯅ ꯍꯥꯏꯔꯛꯄꯗꯨꯗ ꯑꯅꯟꯅ ꯉꯥꯏꯈꯣ ꯍꯧꯖꯤꯛꯀꯤꯗꯣ ꯁꯔꯨꯗꯤ ꯃꯥꯟꯗꯦ ꯀꯔꯤꯒꯨꯝꯕ ꯄꯣꯠꯁꯛ ꯑꯃ ꯃꯥꯜꯂꯤ ꯑꯩ ꯌꯥꯡꯂꯦꯟꯒꯤ ꯁꯔꯨꯗꯣ ꯃꯁꯛ ꯐꯖꯅ ꯈꯪꯉꯤ ꯑꯩꯈꯣꯏꯒꯤ ꯁꯥꯏꯟꯁꯀꯤ ꯂꯥꯏꯔꯤꯛꯇꯁꯨ ꯌꯥꯎꯔꯤꯗꯨꯗꯤ ꯑꯗꯨꯝꯅ ꯍꯥꯏꯔꯛꯄꯗ ꯕꯣꯌꯥꯏꯅ ꯑꯃꯕꯨ ꯑꯣꯏꯔꯦ ꯂꯥꯛꯑꯣ ꯀꯥꯔꯁꯤ ꯂꯥꯛꯑꯣ ꯅꯪꯕꯨ ꯊꯔꯣꯏ ꯀꯌꯥꯝ ꯈꯨꯜꯂꯒꯦ ꯌꯥꯔꯦ ꯍꯌꯦꯡ ꯑꯣꯏꯅ ꯈꯨꯜꯂꯁꯤ ꯂꯥꯛꯑꯣ ꯑꯁꯨꯝꯅ ꯕꯣꯌꯥꯏꯅ ꯍꯥꯏꯔꯛꯄꯗꯨꯗ ꯑꯅꯟꯗꯤ ꯍꯧꯖꯤꯛ ꯃꯍꯥꯛꯅ ꯊꯦꯡꯅꯔꯛꯈꯤꯕ ꯄꯣꯠ ꯑꯗꯣ ꯑꯃꯨꯛꯀꯁꯨ ꯃꯁꯥꯗ ꯌꯦꯡꯅꯤꯡꯕ ꯄꯣꯛꯏ ꯃꯁꯤꯗꯒꯤꯗꯤ ꯑꯅꯟꯅ ꯏꯇꯥꯎ ꯕꯣꯌꯥꯏ ꯑꯩ ꯑꯃꯨꯛꯇꯪꯒ ꯂꯨꯞꯄꯒ ꯌꯦꯡꯈꯤꯒꯦ ꯑꯗꯨꯒ ꯀꯔꯤꯅꯣ ꯍꯥꯏꯕꯗꯣ ꯄꯨꯈꯠꯂꯛꯑꯒ ꯌꯦꯡꯁꯤ ꯑꯗꯨꯝꯅ ꯍꯥꯏꯔꯛꯄꯗꯨꯗ ꯕꯣꯌꯥꯏꯅ ꯅꯪ ꯉꯥꯎꯔꯕ꯭ꯔꯣ ꯅꯪ ꯁꯤꯅꯤꯡꯉꯕꯣ ꯂꯥꯏꯅꯤꯁꯨ ꯈꯪꯗꯦ ꯃꯤꯅꯤꯁꯨ ꯈꯪꯗꯦ ꯂꯥꯛꯑꯣ ꯀꯥꯔꯁꯤ ꯂꯥꯛꯑꯣ ꯑꯁꯨꯝꯅ ꯍꯥꯏꯗꯨꯅ ꯑꯅꯟꯕꯨ ꯕꯣꯌꯥꯏꯅ ꯅꯝꯗꯨꯅ ꯄꯨꯈꯠꯂꯛꯂꯤ ꯑꯗꯨꯝꯅ ꯇꯧꯗꯨꯅ ꯍꯧꯖꯤꯛꯇꯤ ꯑꯅꯟꯗꯣ ꯃꯌꯨꯝꯗ ꯆꯪꯍꯧꯔꯤ ꯑꯗꯨꯒ ꯕꯣꯌꯥꯏꯁꯨ ꯃꯌꯨꯝꯂꯣꯝꯗ ꯍꯟꯈ꯭ꯔꯤ ꯑꯅꯟꯅ ꯑꯗꯨꯝꯅ ꯀꯥꯔꯛꯄ ꯑꯗꯨꯗ ꯑꯅꯟꯒꯤ ꯃꯃꯥꯅ ꯊꯔꯣꯏ ꯀꯌꯥꯝ ꯌꯥꯝꯅ ꯈꯨꯜꯂꯛꯂꯦ ꯍꯥꯏꯗꯨꯅ ꯍꯪꯉꯤ ꯃꯇꯝ ꯑꯗꯨꯗ ꯑꯅꯟꯅ ꯏꯃꯥ ꯊꯔꯣꯏꯗꯤ 3-4ꯈꯛ ꯈꯨꯟꯗ ꯉꯥꯏꯔꯤꯗ ꯏꯇꯥꯎ ꯕꯣꯌꯥꯏꯅ ꯇꯨꯔꯦꯟ ꯃꯅꯨꯡꯗ ꯁꯔꯨ ꯑꯃ ꯊꯦꯡꯅꯩ ꯍꯥꯏꯗꯅ ꯑꯩꯈꯣꯏ ꯑꯗꯨꯝ ꯀꯤꯗꯅ ꯀꯥꯔꯛꯂꯦ ꯋꯥ ꯑꯗꯨ ꯇꯥꯕꯗ ꯑꯅꯟꯒꯤ ꯃꯃꯥꯅ ꯍꯩꯃꯥ ꯑꯁꯦꯡꯕ꯭ꯔꯅꯤ ꯏꯕꯨꯡꯉꯣ ꯅꯪꯅ ꯍꯥꯏꯔꯤꯗꯨꯕꯣ ꯑꯧ ꯑꯁꯦꯡꯕꯅꯤ ꯏꯃꯥ ꯑꯩꯅꯁꯨꯅꯦ ꯂꯨꯞꯄꯒ ꯃꯥꯔꯒ ꯌꯦꯡꯂꯛꯄꯅꯤ ꯑꯗꯨꯅꯦ ꯑꯩꯈꯣꯏ ꯈꯨꯗꯥꯗꯒꯤ ꯈꯤꯇꯪ ꯆꯈꯠꯂꯒꯅꯦ ꯁꯔꯨ ꯑꯃ ꯇꯥꯗꯨꯅ ꯂꯩꯍꯧꯏ ꯑꯁꯨꯝꯅ ꯍꯥꯏꯕ ꯑꯗꯨꯗ ꯑꯅꯟꯒꯤ ꯃꯃꯥꯅ ꯑꯁ ꯑꯣꯊꯣꯛꯅ ꯍꯩꯅꯔꯣꯏꯗꯧꯔꯤꯗ ꯑꯁꯨꯝꯅ ꯍꯥꯏꯔꯒ ꯑꯅꯟꯅ ꯄꯣꯔꯛꯂꯤꯕ ꯊꯔꯣꯏ ꯑꯗꯣ ꯏꯃꯨꯡꯗ ꯄꯨꯗꯨꯅ ꯆꯪꯈ꯭ꯔꯤ ꯑꯅꯟ ꯃꯐꯤ ꯃꯔꯣꯟ ꯑꯆꯣꯠꯄꯗꯣ ꯍꯣꯡꯗꯣꯛꯂꯒ ꯐꯂꯥꯡꯈꯣꯛꯇ ꯐꯧꯔꯨꯅꯕ ꯂꯥꯛꯅꯔꯤ ꯃꯁꯤꯗꯒꯤꯗꯤ ꯃꯍꯥꯛꯅ ꯋꯥꯈꯜ ꯑꯃ ꯑꯁꯨꯝ ꯈꯜꯂꯤ ꯍꯧꯖꯤꯛꯀꯤ ꯄꯣꯠꯇꯨꯕꯨ ꯁꯔꯨꯗꯤ ꯃꯥꯟꯗꯦꯗ ꯀꯔꯤꯅꯣ ꯍꯥꯏꯕꯗꯨ ꯂꯧꯈꯠꯂꯒ ꯑꯃꯨꯛꯇꯪꯗꯤ ꯌꯦꯡꯅꯤꯡꯈ꯭ꯔꯦꯗ ꯑꯩ ꯆꯠꯂꯒ ꯑꯃꯨꯛ ꯌꯦꯡꯒꯦꯗ ꯑꯁꯨꯝꯅ ꯈꯜꯂꯒ ꯃꯍꯥꯛ ꯑꯆꯣꯠꯄ ꯐꯤ ꯑꯗꯣ ꯑꯃꯨꯛ ꯄꯥꯏꯗꯨꯅ ꯇꯨꯔꯦꯜꯂꯣꯝꯗ ꯑꯃꯨꯛ ꯀꯨꯝꯈ꯭ꯔꯤ ꯑꯅꯟꯒꯤ ꯃꯃꯥꯅ ꯊꯣꯛꯂꯛꯄꯗꯗꯤ ꯁꯨꯃꯥꯡ ꯑꯗꯨꯗ ꯑꯅꯟꯗꯣ ꯂꯩꯔꯝꯗ꯭ꯔꯤ ꯑꯗꯨꯕꯨ ꯊꯣꯏꯅ ꯍꯦꯟꯅ ꯈꯟꯖꯜꯂꯨꯗꯤ ꯁꯥꯟꯅ ꯈꯣꯠꯅꯕ ꯆꯠꯂꯝꯕꯁꯨ ꯌꯥꯏ ꯈꯟꯗꯣꯛꯇꯨꯅ ꯃꯍꯥꯛ ꯌꯨꯝꯒꯤ ꯊꯕꯛ ꯏꯪꯈꯥꯡ ꯇꯧꯗꯨꯅ ꯑꯗꯨꯃꯛ ꯂꯩꯊꯣꯛꯂꯤ ꯁꯣꯝꯗꯅ ꯀꯝꯗꯧꯔꯤ ꯑꯅꯟꯗꯣ ꯇꯨꯔꯦꯟ ꯇꯣꯔꯕꯥꯟ ꯑꯗꯨꯗ ꯀꯨꯝꯊꯔꯛꯂꯤ ꯑꯗꯨꯒ ꯉꯁꯥꯏ ꯕꯣꯌꯥꯏꯅ ꯈꯨꯗꯣꯝꯕꯤ ꯊꯤꯟꯗꯨꯅ ꯇꯥꯛꯈꯤꯕ ꯃꯍꯥꯛꯅꯁꯨ ꯁꯔꯨꯒꯤ ꯃꯑꯣꯡ ꯃꯥꯟꯕ ꯄꯣꯠꯁꯛ ꯑꯃ ꯊꯦꯡꯅꯈꯤꯕ ꯃꯐꯝ ꯑꯗꯨꯗ ꯀꯨꯝꯊꯔꯛꯂꯤ ꯑꯁꯣꯝꯅ ꯃꯍꯥꯛꯅ ꯀꯨꯝꯊꯔꯛꯂꯒ ꯃꯐꯝ ꯑꯗꯨꯗ ꯏꯔꯨꯞꯇꯨꯅ ꯉꯁꯥꯏ ꯃꯍꯥꯛꯅ ꯊꯦꯡꯅꯈꯤꯕꯗꯣ ꯀꯣꯏꯃꯥ ꯃꯥꯗꯨꯅ ꯌꯦꯡꯉꯤ ꯑꯁꯣꯝꯅ ꯀꯣꯏꯃꯥ ꯃꯥꯗꯨꯅ ꯌꯦꯡꯂꯕꯒꯤ ꯇꯨꯡꯗ ꯑꯃꯨꯛꯀꯁꯨ ꯃꯍꯥꯛꯅ ꯉꯁꯥꯏ ꯊꯦꯡꯅꯈꯤꯕ ꯄꯣꯠ ꯑꯗꯣ ꯑꯃꯨꯛꯀꯁꯨ ꯊꯦꯡꯅꯔꯤ ꯑꯗꯨꯝꯅ ꯊꯦꯡꯅꯕꯗꯒꯤ ꯑꯅꯟꯅ ꯄꯣꯠꯁꯛ ꯑꯗꯣ ꯂꯧꯈꯠꯂꯛꯂꯤ ꯑꯗꯨꯒ ꯃꯍꯥꯛꯅ ꯂꯩꯀꯪꯗ ꯄꯨꯈꯠꯂꯛꯂꯒ ꯀꯔꯤꯅꯣ ꯍꯥꯏꯕꯗꯨ ꯌꯦꯡꯒꯦ ꯈꯟꯗꯨꯅ ꯇꯣꯔꯕꯥꯟꯗ ꯄꯨꯈꯠꯂꯛꯂꯒ ꯌꯦꯡꯉꯤ ꯑꯗꯨꯝꯅ ꯃꯍꯥꯛꯅ ꯌꯦꯡꯕꯗꯗꯤ ꯈꯪꯂꯤ ꯃꯍꯥꯛꯅ ꯄꯥꯏꯈꯠꯂꯛꯂꯤꯕꯗꯣ ꯄꯦꯅꯥ ꯑꯃꯅꯤ ꯍꯥꯏꯕꯁꯤ ꯃꯁꯤꯗꯒꯤꯗꯤ ꯃꯍꯥꯛꯅ ꯏꯁꯤꯡ ꯑꯗꯨꯗ ꯖꯣꯝ ꯆꯥꯝꯊꯣꯛꯂꯤ ꯑꯗꯨꯒ ꯃꯍꯥꯛꯅ ꯃꯨꯟꯅ ꯌꯦꯡꯉꯤ ꯁꯤꯗꯤ ꯄꯦꯅꯥꯅꯤꯅꯦ ꯀꯔꯝꯍꯥꯏꯅꯏꯁꯤꯡ ꯃꯅꯨꯡꯗ ꯇꯥꯔꯝꯃꯤꯖꯥꯠꯅꯣ ꯑꯃꯥꯏꯕꯒꯤ ꯌꯨꯝ ꯀꯩ ꯏꯁꯤꯡ ꯆꯥꯎꯕꯗ ꯆꯦꯟꯊꯕꯗꯒꯤ ꯄꯦꯅꯥꯁꯤ ꯌꯥꯎꯔꯛꯈꯤꯕ ꯑꯣꯏꯔꯕꯖꯥꯠꯂꯅꯤ ꯑꯁꯨꯝꯅ ꯈꯜꯂꯒ ꯑꯅꯟꯗꯣ ꯄꯦꯅꯥ ꯑꯗꯨ ꯃꯍꯥꯛꯀꯤ ꯈꯨꯗꯩ ꯑꯗꯨꯅ ꯌꯣꯝꯁꯜꯂꯒ ꯃꯌꯨꯝꯂꯣꯝꯗ ꯄꯨꯗꯨꯅ ꯀꯥꯔꯛꯂꯤ ꯑꯗꯨꯝꯅ ꯀꯥꯔꯛꯂꯒ ꯃꯍꯥꯛꯅ ꯌꯨꯝꯂꯣꯝꯗ ꯆꯪꯉꯛꯄꯗ ꯃꯍꯥꯛꯀꯤ ꯃꯃꯥꯅ ꯍꯩꯃꯥ ꯏꯕꯨꯡꯉꯣ ꯅꯪꯗꯤ ꯀꯗꯥꯏꯗ ꯑꯃꯨꯛ ꯆꯠꯂꯨꯔꯤꯕ ꯀꯔꯤꯅꯣ ꯅꯪꯅ ꯈꯨꯗꯩꯅ ꯌꯣꯝꯂꯒ ꯄꯨꯔꯛꯂꯤꯕꯗꯨꯕꯣ ꯑꯗꯨꯝꯅ ꯍꯪꯂꯛꯄ ꯑꯗꯨꯗ ꯑꯅꯟꯅ ꯏꯃꯥ ꯉꯁꯥꯏ ꯑꯩꯈꯣꯏꯅ ꯁꯔꯨ ꯑꯃ ꯊꯦꯡꯅꯩ ꯍꯥꯏꯕꯗꯣ ꯁꯔꯨ ꯑꯣꯏꯔꯝꯗ꯭ꯔꯦ ꯁꯤꯒꯤ ꯄꯦꯅꯥꯁꯤ ꯑꯣꯏꯔꯝꯃꯦ
asumna hairaga mahakna phina yomduna porakliba pena ado phi adu haidoklaga mama do ulli matamadu da mama na haima nangdi kadu kadobagi imung sida pusalakliba afabane sukhangdi phattabane sukhangdi masidi ne asumna hairaga mahakin kolomdagi parprap laklaga ananna porakliba pena adu da yengi pena adu da anangi mama na yengbadu da masada ihai hainataba amati phawi adubu ananna ima pena ase kedoroge imung da pusanbabo as masi phajana sengdoga ai khongnageba asumna hairaga imung da pusanki maruda anangi mama gitana hai mathong sada wado ngagano pena asibu chajing du katang pairaga lengba yagadro masidi asumna haramlaga mahaksu thoina hena khanjan davida hinkolomda adumak thabak suba chatkhri asumna tawduna matam mado haukhri numidangi matamni anando mahak larik papham ka aduda larik paduna leiri mahaki manakta pena adu su leiri bani pena ado mahaki larik pariba table latu ki matai da mahakna yumkhatuna thami mahakna larik pana pana pena aduda yenglai matamadu da ananna matom ta khanjai masigi pena sibu kamai tawna turindu da tarmi bjanu calling su kasalene phai masi hayeng di phajana sengtoke masigi pena si phajana sengtok labadi pena sigi mapu ainu wegadori bari asomna maton ta khanjeduna larik ado amuk makha tana pakhi larik adu pana pana pena adu ta yengbasu lepti asumna mahakna pena adu ta yengduna leiringai pena ado ikhang khang haudana yumkatuna thamliba pena ado makhong ado sat sitokraga damlawna turai adamna turakpadu ta ananna pena ado makuna ta paiduna ngakhatli aduga hanagumna yumkatuna thami maduga kainune asuk phajana yumkhatlaga thamliba pena sibu turai sibu tumningabjalane asomna khallaga ananna pena ado mafam sana amuk thami thoina henadi khanjaludi adumna mahanga tawduna leiringai mahaki machanupi abemdo chak chananabagi damak kauba changakli matamaduda ananna hoi hoi lage asumna hairaga machanga punna chakhumlomda lakli madugi matung makhoi gita amadi anangi mapa pisak amadi machanupi abem makhoi punna chakado chaminari asomna makhoi chakcha toklabagi tungda haujiti magi kada changaduna loina maktumba changnakri adumna matamado haukibana numidangi pung baro helakli matamaduta anangi mana kongta kanagumba amana anan haiduna kaubagi makholama tarai khonjel adu tabada anando mamitapna pangthorakli aduga haujiki aingonda korokpadubu manglane asomna khanduna mahak ngahak tumina lei matamaduda amukasu anan haiduna kori handakti anando mamit khaksing singi kanano kauri basibo aigi babagi makhol su mandi aduga imung asida nupagi makhol hairgadi babana tananti taliti kana warajanone asomna khallaga mahana koibaduda koilei leiduna jengi adubu kana amata di leiti masidigi mahak phamung aduta amu hipthaduna amukasu korokpar yenge haiduna hipthaduna tumina lei adubu hanta mukti kana amatana kawrakhidri anansu asom hituna leirambadagi adumak tumthakri adumna tawduna matamado haukri mathangi no ngali mahausa anando boyaiga punna school karai matamaduda ananna boyaida itaw boyai ngarang aina nangonda haiba saru na hainabadu madu saru weramdri pena oiduna leiramne bungo nadi kamai khangiba ha ibanibu sarudu thengarubadagi kidana tuyeldagi kara serana karakibadaine hoine aduda aina thaja mandadana karino habidang di khangdoklage haidina isi amu halaga tuledo kumbi aduga aina lakhula yenguta di bungo pena weramene ise aduga kamaina saru maliba madu aina sum khanbada penagi magi matrokta maru khongji hapidana aduda aikoina saru werwini ngubjainda ba pharaga buthoi haiduni hoine madu wedong waline ado pena dodi amu hunto mabro huntokte aigida lehawe horen jangan bige asomna makhoi wari sanutuna school lakli adamna tawduna matam mado haukhri haujikti school soti thaba matamni boyai do mayum daga changdi anangi yumda changaklaga pena ado yengi haiduna yengba changli
ꯑꯗꯨꯝꯅ ꯃꯈꯣꯏ ꯑꯅꯤꯅ ꯀꯥꯗ ꯆꯪꯂꯛꯂꯒ ꯄꯦꯅꯥ ꯑꯗꯣ ꯕꯣꯌꯥꯏꯗ ꯌꯦꯡꯍꯜꯂꯤ ꯉꯁꯤꯗꯤ ꯄꯦꯅꯥ ꯑꯗꯣ ꯑꯅꯟꯅ ꯑꯌꯨꯛ ꯉꯟꯇꯥ ꯍꯧꯒꯠꯇꯨꯅ ꯐꯖꯅ ꯁꯦꯡꯗꯣꯛꯈꯤꯕꯅ ꯃꯔꯝ ꯑꯣꯏꯔꯒ ꯉꯔꯥꯡꯗꯒꯤ ꯈꯔ ꯃꯈꯩꯗꯤ ꯐꯅ ꯎꯔꯤ ꯃꯇꯝ ꯑꯗꯨꯗ ꯑꯅꯟꯅ ꯁꯤꯅꯤꯁꯦ ꯁꯤꯗꯤ ꯃꯑꯣꯡ ꯌꯥꯝ ꯇꯥꯏꯅꯦ ꯇꯥꯅꯤ ꯏꯕꯨꯡꯉꯣ ꯉꯔꯥꯡꯒꯤꯅꯦ ꯀꯣꯂꯤꯡꯒꯤ ꯀꯣꯂꯤꯡ ꯉꯛꯇ ꯉꯁꯥꯏ ꯑꯌꯨꯛ ꯉꯟꯇꯥ ꯍꯧꯒꯠꯂꯒ ꯑꯩꯅꯅꯦ ꯍꯨꯃꯥꯡ ꯇꯥꯉꯩ ꯁꯦꯡꯉꯤꯕꯅꯤ ꯏꯕꯨꯡꯉꯣ ꯉꯥꯏꯈꯣꯅꯦ ꯋꯥꯔꯤ ꯑꯃꯕꯨ ꯂꯩꯅꯦ ꯀꯔꯤ ꯋꯥꯔꯤꯅꯣ ꯑꯅꯟ ꯁꯨꯝꯗꯧꯕꯅꯤꯗ ꯉꯔꯥꯡ ꯑꯍꯤꯡꯁꯦ ꯀꯅꯥꯅꯣ ꯈꯪꯗꯦ ꯑꯩꯉꯣꯟꯗꯅꯦ ꯑꯅꯟ ꯍꯥꯏꯗꯅ ꯀꯧꯔꯛꯏ ꯑꯗꯒꯤ ꯑꯩꯁꯤ ꯃꯤꯀꯞ ꯊꯣꯔꯛꯂꯦ ꯑꯗꯒꯤ ꯑꯩꯅ ꯑꯋꯣꯏꯕꯒꯤ ꯀꯧꯔꯤꯔꯥ ꯍꯥꯏꯗꯅ ꯃꯨꯟꯅ ꯇꯥꯕ ꯀꯥꯟꯗꯁꯨ ꯑꯃꯨꯛꯁꯨ ꯀꯧꯔꯛꯄꯩ ꯋꯥꯅꯤꯗ ꯑꯗꯒꯤꯗꯤ ꯑꯩꯅ ꯑꯀꯣꯏꯕꯗꯨꯗ ꯀꯅꯥ ꯂꯩꯒꯦꯗꯅ ꯑꯩꯅ ꯑꯩꯈꯣꯏꯒꯤ ꯀꯥꯁꯤꯗꯅꯦ ꯀꯣꯏꯂꯩ ꯂꯩꯗꯨꯅ ꯌꯦꯡꯕꯅꯦ ꯑꯗꯒꯤꯗꯤ ꯀꯩꯝꯇ ꯀꯧꯔꯛꯈꯤꯗ꯭ꯔꯦ ꯑꯗꯒꯤꯗꯤ ꯑꯗꯨꯝ ꯇꯨꯝꯃꯦ ꯑꯁ ꯅꯪꯒꯤ ꯋꯥꯔꯤꯁꯤꯗꯤ ꯑꯗꯒꯤ ꯍꯥꯏꯕ ꯋꯥꯔꯤꯗꯨꯅꯤꯅꯦ ꯌꯥꯔꯦꯕꯨꯡꯉꯣ ꯇꯥꯅꯤꯡꯗ꯭ꯔꯦ ꯉꯥꯏꯈꯣꯅꯦ ꯅꯪꯒꯤ ꯄꯦꯅꯥꯁꯤ ꯃꯑꯣꯡꯗꯤ ꯇꯥꯏꯍꯦ ꯁꯨꯃꯥꯏꯅ ꯇꯧꯔꯒ ꯂꯦꯟꯕ ꯑꯗꯨꯒ ꯁꯨꯃꯥꯏꯅ ꯆꯣꯡꯕ ꯑꯁꯨꯝꯅ ꯄꯣꯌꯥꯏꯅ ꯄꯦꯅꯥ ꯑꯗꯣ ꯃꯈꯨꯠꯅ ꯄꯥꯏꯔꯗꯨꯅ ꯄꯦꯅꯥ ꯑꯗꯣ ꯂꯦꯟꯕꯒꯤ ꯃꯑꯣꯡꯗ ꯂꯦꯟꯗꯨꯅ ꯃꯍꯥꯛꯅ ꯃꯆꯤꯟꯗ ꯇꯥꯟ ꯍꯥꯞꯇꯨꯅ ꯃꯥꯏꯕꯅ ꯆꯣꯡꯕ ꯑꯗꯨꯒꯨꯝ ꯆꯣꯡꯉꯤ ꯑꯗꯨꯝꯅ ꯆꯣꯡꯕ ꯑꯗꯨꯗ ꯕꯣꯌꯥꯏꯒꯤ ꯃꯁꯥꯗ ꯀꯔꯤꯒꯨꯝꯕ ꯑꯃ ꯇꯧꯔꯛꯈꯤ ꯃꯗꯨꯗꯤ ꯃꯥꯅ ꯇꯧꯒꯦ ꯈꯟꯗꯕ ꯑꯃꯗꯤ ꯃꯥꯅꯁꯨ ꯍꯩꯈꯤꯗꯕ ꯃꯥꯏꯕꯒꯤ ꯀꯥꯡꯂꯣꯟ ꯀꯌꯥ ꯃꯁꯥ ꯃꯇꯣꯝꯇ ꯃꯊꯪ ꯆꯣꯡꯕ ꯍꯧꯔꯛꯈꯤ ꯃꯗꯨꯗ ꯕꯣꯌꯥꯏꯗꯣ ꯀꯤꯔꯗꯨꯅ ꯃꯍꯥꯛꯅ ꯄꯥꯏꯔꯤꯕ ꯄꯦꯅꯥ ꯑꯗꯣ ꯑꯅꯟꯒꯤ ꯂꯥꯏꯔꯤꯛ ꯊꯝꯂꯤꯕ ꯇꯦꯕꯜ ꯑꯗꯨꯗ ꯂꯪꯁꯤꯜꯂꯤ ꯃꯗꯨꯗ ꯑꯅꯟꯅ ꯍꯩ ꯀꯩꯗꯧꯔꯒꯦꯕ ꯉꯧꯔꯤ ꯐꯩ ꯇꯧꯕ꯭ꯔꯣ ꯁꯤꯕꯣ ꯁꯤ ꯇꯤꯌꯥꯗꯤ ꯀꯣꯂꯤꯡ ꯀꯥꯔꯒ ꯂꯩꯔꯕ ꯄꯣꯠꯅꯤꯅꯤ ꯁꯤꯕꯨꯡꯉꯣ ꯄꯦꯛ ꯂꯥꯎꯔꯕ ꯄꯣꯠꯅꯤ ꯏꯇꯥꯎ ꯃꯁꯤꯒꯤ ꯄꯦꯅꯥꯁꯦ ꯃꯑꯣꯡ ꯑꯃꯅꯤꯀꯣ ꯑꯩꯅ ꯍꯧꯖꯤꯛ ꯅꯪꯒꯤ ꯅꯃꯥꯡꯗ ꯖꯒꯣꯏ ꯁꯥꯏꯗꯅ ꯑꯗꯨ ꯀꯅꯥꯅꯣꯝꯅ ꯑꯩꯒꯤ ꯈꯨꯠꯁꯦ ꯄꯥꯏꯔꯒ ꯇꯝꯕꯤꯕꯗꯧ ꯇꯧꯋꯤꯅꯥꯕ ꯍꯦꯔꯥ ꯅꯪꯁꯨ ꯌꯥꯔꯁꯦ ꯆꯠꯂꯣ ꯅꯪ ꯁ꯭ꯋꯥꯏꯗ ꯁꯨꯅ ꯀꯨꯏꯅ ꯂꯩꯍꯟꯕ ꯌꯥꯕ ꯅꯠꯇꯦ ꯑꯁꯣꯝꯅ ꯍꯥꯏꯔꯒ ꯃꯈꯣꯏ ꯑꯅꯤ ꯐꯥꯒꯤ ꯇꯧꯅꯗꯨꯅ ꯕꯣꯌꯥꯏ ꯑꯗꯣ ꯑꯅꯟꯒꯤ ꯀꯥꯗꯒꯤ ꯊꯣꯔꯛꯂꯤ ꯃꯇꯝ ꯑꯗꯨꯗ ꯕꯣꯌꯥꯏꯅꯗꯤ ꯃꯁꯤꯒꯤ ꯄꯦꯅꯥꯁꯦ ꯑꯆꯝꯕ ꯅꯠꯇꯦ ꯍꯥꯏꯗꯨꯅ ꯑꯅꯟꯗ ꯍꯥꯏꯖꯔꯤ ꯑꯗꯨꯕꯨ ꯑꯅꯟꯗꯤ ꯊꯣꯏꯅ ꯇꯥꯁꯜꯂꯨꯗꯦ ꯃꯁꯤꯒꯤ ꯃꯇꯨꯡ ꯕꯣꯌꯥꯏꯁꯨ ꯃꯌꯨꯝꯂꯣꯝꯗ ꯑꯗꯨꯃꯛ ꯍꯟꯈ꯭ꯔꯤ ꯃꯗꯨꯗꯒꯤ ꯑꯅꯟꯁꯨ ꯄꯦꯅꯥ ꯑꯗꯨꯅ ꯂꯩꯍꯧꯔꯤꯕ ꯀꯥ ꯑꯗꯨꯗ ꯆꯪꯂꯛꯂꯤ ꯑꯗꯨꯒ ꯄꯦꯅꯥ ꯑꯗꯣ ꯃꯍꯥꯛꯅ ꯍꯦꯛ ꯌꯨꯡꯈꯠꯇꯨꯅ ꯊꯝꯕ ꯃꯐꯝ ꯑꯗꯨꯗ ꯐꯖꯅ ꯅꯤꯡꯊꯤꯅ ꯌꯨꯡꯈꯠꯇꯨꯅ ꯊꯝꯂꯤ ꯑꯗꯨꯒ ꯃꯍꯥꯛꯁꯨ ꯆꯥꯛ ꯆꯥꯅꯕꯒꯤꯗꯃꯛꯇ ꯆꯥꯛꯈꯨꯝꯂꯣꯝꯗ ꯆꯪꯈꯤ ꯃꯇꯝ ꯑꯗꯨꯗ ꯄꯦꯅꯥ ꯑꯗꯣ ꯀꯅꯥꯒꯨꯝꯕ ꯑꯃꯅ ꯄꯥꯏꯔꯒ ꯈꯣꯡꯕꯒꯨꯝ ꯆ꯭ꯔꯤꯛ ꯂꯥꯎꯕ ꯃꯈꯣꯜ ꯑꯃ ꯇꯥꯈꯤ ꯑꯗꯨꯕꯨ ꯑꯅꯟꯗꯤ ꯈꯣꯟꯖꯦꯜ ꯑꯗꯣ ꯇꯥꯍꯧꯗ꯭ꯔꯤ ꯑꯗꯨꯃꯛ ꯆꯠꯈ꯭ꯔꯤ ꯑꯗꯨꯝꯅ ꯇꯧꯗꯨꯅ ꯃꯇꯝ ꯑꯗꯣ ꯍꯧꯈ꯭ꯔꯤ ꯅꯨꯃꯤꯠ ꯑꯗꯨꯒꯤ ꯅꯨꯃꯤꯗꯥꯡ ꯋꯥꯏꯔꯝꯅꯤ ꯑꯅꯟ ꯑꯃꯗꯤ ꯕꯣꯌꯥꯏꯗꯣ ꯁꯥꯟꯅꯔꯨꯔꯒ ꯃꯌꯨꯝꯂꯣꯝꯗ ꯍꯜꯂꯛꯏ ꯃꯇꯝ ꯑꯗꯨꯗ ꯕꯣꯌꯥꯏꯅ ꯏꯇꯥꯎ ꯑꯅꯟ ꯑꯩꯅ ꯍꯥꯏꯔꯤꯁꯦ ꯊꯥꯖꯗꯕ ꯇꯧꯒꯅꯨ ꯅꯪꯒꯤ ꯄꯦꯅꯥꯗꯣ ꯑꯈꯨꯟꯕꯒ ꯑꯣꯏꯔꯦꯕꯣ ꯑꯩꯗꯤ ꯎꯕꯗ ꯈꯤꯔꯨꯝꯕꯨ ꯂꯥꯎꯏꯅꯦ ꯅꯠꯇꯦ ꯅꯣꯏ ꯏꯃꯥ ꯕꯕꯥ ꯍꯣꯏꯅꯕꯨ ꯀꯩꯝ ꯍꯥꯏꯗꯕ꯭ꯔꯣ ꯀꯩꯝ ꯍꯥꯏꯗꯦꯗ ꯀꯔꯤꯕꯨ ꯍꯥꯏꯔꯨꯗꯣꯏꯅꯣ ꯄꯦꯅꯥ ꯈꯨꯜꯂꯛꯑꯒꯕꯣ ꯄꯦꯅꯥ ꯈꯨꯜꯂꯛꯑꯗꯤ ꯈꯨꯜꯂꯤꯕ ꯑꯩꯒꯤ ꯑꯣꯏꯔꯦ ꯀꯩꯅꯣ ꯑꯩꯗꯤ ꯄꯦꯅꯥꯕꯨ ꯌꯥꯝ ꯀꯟꯅ ꯇꯝꯅꯤꯡꯈꯠꯂꯛꯏꯌꯦ ꯇꯝꯅꯤꯡꯅꯤ ꯅꯪ ꯑꯗꯨ ꯑꯣꯏꯔꯒꯅ ꯑꯩꯈꯣꯏ ꯂꯩꯀꯥꯏꯒꯤ ꯑꯃꯥꯏꯕ ꯑꯃ ꯂꯩꯕꯗꯨꯗ ꯍꯥꯏꯅꯔꯨꯔꯗꯅ ꯑꯩꯁꯨ ꯈꯜꯂꯤꯕꯅꯤ ꯃꯉꯣꯟꯗ ꯑꯃꯨꯛꯇꯪ ꯍꯥꯏꯅꯔꯒ ꯌꯦꯡꯒꯦꯗꯅ ꯑꯗꯣ ꯍꯟꯗꯛ ꯀꯥꯂꯦꯟ ꯁꯨꯇꯤ ꯊꯥꯕ ꯀꯥꯟꯗꯣ ꯑꯗꯨꯗ ꯍꯥꯏꯔꯒꯦ ꯇꯧꯕ ꯑꯣ ꯐꯩ ꯑꯗꯣ ꯁꯖꯤꯕꯨ ꯆꯩꯔꯥꯎꯕꯗꯤ ꯆꯤꯡ ꯀꯥꯔꯨꯁꯤꯀꯣ ꯑꯗꯨꯗꯤ ꯃꯁꯥꯅ ꯇꯥꯕꯅꯤ ꯀꯩꯅꯣ ꯀꯌꯥꯝꯕꯨ ꯋꯥꯠꯂꯤꯒꯦ कुईद्रे कहीं ngasi 10 ngairamani ऐस फरेने दुदी हा हदक्ति नैजिगो सेंख्या बुरो आसमना मखोय अनि वारि सना सना लाकपना हौजिक्ति अननगी थोंगान जरकली मसिदगी दि अननसु मयुम लोमदा चंगहौरगे हाइदुना महाक अदुमक चंगहौरी मदुदा बोयाइना ओय नंग खत खचनब्राइबो पेनादो आइदि चिंग चिंगैको आसमना बोयाइदो हाइरमलागा मयुम लोमदा चटखी अनन्ना मसिगी मिरि हtsiदिबा आसोमना महाकसु मथमोइदा खलगा युमलोमदा चंगकलै महाना युम अदुदा चंगकलगा महाकी का अदुदा लैरिबा पेना अदुदा हाइफेट जेंगी मसिगी पेना सिबु इताव बोयाइना मसादा करिनोमा फावी अफबा ओइरमोय हारिसिबु चुमजानाने आसोमना खलगा पेना अदु महाना तापलाउना पाइखलि अदुगा महाना जिरिंग जिरिंग खिंगदुना जेंगी कोलिंग हाजन खिबना मखोलदि कया थोक्ति मतमदुदा अनन्ना मसीगी पेनासी मगुल दिखरा लेबजानी कयाबु कुइरबजानो माना इसिंग मनुंगसिदा लुपलगा लैरक्लिबसिबो कानादे खोंगुर हामतोगिए आसुमना खलगा पेना अदो मफम साना महांगना हे ngakhatuना थम मफम अदुदा ngakhatuना थनमलै अदुगा महाक मखोन मखुट हानुनबगिदमक्ता फादी सापोन पाइदुना मनिंगलोमदा लाई अदुमना महांगना हेक चटखिबगा पेना अदो हुट लाउना लैरई
ꯑꯗꯨꯕꯨ ꯑꯅꯟꯗꯤ ꯀꯔꯤ ꯑꯃꯠꯇ ꯈꯪꯕ ꯅꯠꯇꯦ ꯑꯗꯨꯝꯅ ꯇꯧꯗꯨꯅ ꯃꯇꯝ ꯑꯗꯣ ꯍꯧꯈ꯭ꯔꯤ ꯉꯁꯤꯁꯨ ꯃꯍꯧꯁꯥꯒꯨꯝ ꯑꯅꯟꯗꯣ ꯇꯦꯕꯜ ꯑꯗꯨꯗ ꯂꯥꯏꯔꯤꯛ ꯄꯥꯗꯨꯅ ꯂꯩꯔꯤ ꯃꯍꯥꯛꯅ ꯑꯗꯨꯝꯅ ꯂꯥꯏꯔꯤꯛ ꯄꯥꯗꯨꯅ ꯂꯩꯔꯤꯉꯩꯗ ꯄꯦꯅꯥ ꯑꯗꯨꯗ ꯃꯨꯟꯅ ꯌꯦꯡꯉꯤ ꯑꯗꯨꯒ ꯃꯍꯥꯛꯅ ꯈꯜꯂꯤ ꯍꯦꯔꯥ ꯄꯔꯥꯅꯦꯅ ꯐꯥꯕꯁꯨ ꯉꯝꯗꯦ ꯃꯁꯤꯒꯤ ꯄꯦꯅꯥꯁꯤ ꯑꯩ ꯐꯖꯅ ꯌꯦꯛꯀꯦ ꯄꯦꯅꯥ ꯑꯁꯤꯅ ꯑꯣꯏꯒꯗꯕ ꯃꯑꯣꯡꯗꯨ ꯑꯩ ꯆꯦꯁꯤꯗ ꯌꯦꯛꯊꯣꯛꯂꯒ ꯑꯃꯨꯛꯇꯕꯨ ꯁꯦꯝꯒꯦꯅꯦ ꯑꯁꯣꯝꯅ ꯈꯜꯂꯒ ꯃꯍꯥꯛꯅ ꯕꯣꯏ ꯑꯃꯗ ꯄꯦꯅꯥ ꯑꯗꯨꯗ ꯌꯦꯡꯗꯨꯅ ꯄꯦꯅꯥ ꯑꯗꯨꯅ ꯏꯍꯜꯍꯜꯂꯤꯉꯩ ꯃꯇꯝꯗ ꯑꯣꯏꯔꯝꯒꯗꯕ ꯁꯛꯇꯝ ꯑꯗꯣ ꯃꯍꯥꯛꯅ ꯁꯥꯒꯠꯇꯨꯅ ꯌꯦꯛꯂꯤ ꯑꯗꯨꯝꯅ ꯌꯦꯛꯄ ꯂꯣꯏꯔꯛꯄꯗ ꯑꯋꯣꯏꯕꯃꯛꯀꯤ ꯄꯦꯅꯥ ꯑꯗꯣ ꯑꯁꯨꯛꯀꯤ ꯃꯇꯤꯛ ꯐꯖꯔꯕ ꯃꯑꯣꯡꯗ ꯃꯍꯥꯛꯅ ꯌꯦꯛꯂꯤꯕ ꯄꯦꯅꯥꯒꯤ ꯂꯥꯏ ꯑꯗꯨꯗ ꯇꯥꯔꯤ ꯃꯁꯤꯗꯒꯤꯗꯤ ꯑꯅꯟꯅ ꯃꯁꯤꯃꯥꯏꯅ ꯍꯦꯛ ꯐꯖꯔꯗꯤ ꯐꯈ꯭ꯔꯅꯤꯗ ꯃꯥꯒꯤ ꯃꯅꯥꯛꯁꯤꯗ ꯑꯃꯥꯏꯕ ꯑꯃꯇꯪꯒ ꯂꯦꯞꯍꯜꯂꯗꯤ ꯃꯑꯣꯡ ꯇꯥꯅꯤ ꯀꯥꯟꯗꯦ ꯑꯃꯥꯏꯕꯗꯨꯁꯨ ꯌꯦꯛꯀꯦ ꯑꯁꯨꯝꯅ ꯈꯜꯂꯒ ꯃꯍꯥꯛꯅ ꯄꯦꯅꯥ ꯈꯣꯡꯕ ꯑꯃꯥꯏꯕ ꯑꯃꯕꯨꯁꯨ ꯃꯍꯥꯛꯅ ꯌꯦꯛꯄ ꯍꯧꯔꯛꯂꯤ ꯑꯗꯨꯝꯅ ꯃꯍꯥꯛꯅ ꯌꯦꯛꯄ ꯍꯧꯔꯛꯄ ꯃꯇꯝꯗ ꯑꯃꯥꯏꯕ ꯑꯗꯨꯒꯤ ꯃꯀꯣꯛ ꯌꯦꯛꯄ ꯍꯧꯔꯛꯄ ꯃꯇꯝꯗ ꯃꯍꯥꯛꯀꯤ ꯃꯆꯟꯅꯨꯄꯤ ꯑꯕꯦꯝꯅ ꯃꯍꯧꯁꯥꯒꯨꯝ ꯆꯥꯛ ꯆꯥꯔꯨꯔꯁꯤ ꯂꯥꯛꯑꯣ ꯍꯥꯏꯗꯨꯅ ꯀꯧꯔꯛꯂꯤ ꯃꯁꯤꯗꯒꯤꯗꯤ ꯑꯅꯟꯅ ꯍꯣꯏ ꯐꯔꯦ ꯆꯠꯂꯝꯃꯣ ꯑꯁꯣꯝꯅ ꯍꯥꯏꯔꯛꯄꯗ ꯑꯕꯦꯝꯅ ꯑꯩꯒ ꯆꯠꯈ꯭ꯔꯁꯤ ꯂꯥꯛꯑꯣ ꯍꯥꯏꯗꯨꯅ ꯃꯕꯨꯡ ꯑꯅꯟꯒꯤ ꯃꯈꯨꯠ ꯄꯥꯏꯗꯨꯅ ꯆꯤꯡꯕꯗꯨꯗꯗꯤ ꯑꯅꯟꯁꯨ ꯃꯍꯥꯛꯅ ꯌꯦꯛꯂꯤꯕ ꯂꯥꯏ ꯑꯗꯣ ꯌꯦꯛꯄ ꯂꯣꯏꯁꯤꯜꯂꯝꯗꯅ ꯄꯦꯟꯁꯤꯜ ꯑꯗꯨꯅ ꯕꯣꯏ ꯃꯊꯛ ꯑꯗꯨꯗ ꯊꯝꯂꯒ ꯕꯣꯏ ꯃꯈꯨꯝ ꯑꯗꯨꯅ ꯈꯨꯝꯖꯤꯜꯂꯝꯂꯒ ꯃꯍꯥꯛ ꯆꯥꯛꯈꯨꯝꯂꯣꯝꯗ ꯆꯥꯛ ꯆꯥꯕ ꯆꯪꯈꯤ ꯑꯗꯨꯝꯅ ꯇꯧꯗꯨꯅ ꯃꯈꯣꯏ ꯌꯥꯈꯨꯝ ꯑꯗꯨꯗ ꯆꯥꯛ ꯆꯥꯕ ꯄꯨꯡꯂꯣꯏ ꯂꯣꯏꯔꯤ ꯃꯁꯤꯗꯒꯤꯗꯤ ꯑꯅꯟꯗꯣ ꯃꯍꯥꯛꯀꯤ ꯂꯥꯏꯔꯤꯛ ꯄꯥꯐꯝ ꯀꯥ ꯑꯃꯗꯤ ꯇꯨꯝꯐꯝ ꯀꯥꯁꯨ ꯑꯣꯏꯔꯤꯕ ꯃꯍꯥꯛꯀꯤ ꯀꯥ ꯑꯗꯨꯗ ꯆꯪꯂꯛꯏ ꯑꯗꯨꯕꯨ ꯌꯥꯝꯅ ꯉꯛꯂꯤꯕꯗꯤ ꯃꯍꯥꯛꯅ ꯉꯁꯥꯏ ꯌꯦꯛꯄ ꯂꯣꯏꯁꯤꯜꯂꯝꯗꯕ ꯑꯃꯥꯏꯕ ꯑꯗꯣ ꯍꯧꯖꯤꯛꯇꯤ ꯌꯦꯛꯄ ꯄꯨꯡꯂꯣꯏ ꯂꯣꯏꯁꯤꯜꯂꯝꯂꯤ ꯃꯗꯨꯗ ꯅꯠꯇꯅ ꯃꯍꯥꯛꯅ ꯈꯨꯝꯖꯤꯜꯂꯝꯕ ꯕꯣꯏ ꯑꯗꯨꯁꯨ ꯍꯥꯡꯗꯣꯛꯇꯨꯅ ꯂꯩꯔꯝꯂꯤ ꯃꯇꯝ ꯑꯗꯨꯗ ꯑꯅꯟꯅ ꯈꯜꯂꯤ ꯀꯔꯤꯅꯣꯅꯦ ꯃꯁꯤꯒꯤ ꯑꯃꯥꯏꯕꯒꯤ ꯂꯥꯏ ꯑꯁꯤꯗꯤ ꯑꯩꯗꯤ ꯉꯁꯥꯏ ꯌꯦꯛꯄ ꯂꯣꯏꯁꯤꯜꯂꯝꯗꯕꯅꯤꯗ ꯉꯁꯥꯏ ꯆꯥꯛ ꯆꯥꯕꯗꯨ ꯑꯩꯈꯣꯏ ꯑꯕꯦꯝꯅ ꯍꯥꯟꯅ ꯇꯣꯛꯈꯤꯕꯅꯤ ꯃꯥꯅ ꯌꯦꯛꯄ ꯂꯣꯏꯁꯤꯜꯂꯝꯕ ꯁꯣꯏꯗꯅ ꯑꯣꯏꯔꯝꯒꯅꯤ ꯑꯩꯅ ꯈꯔ ꯌꯦꯛꯄ ꯍꯧꯔꯝꯕꯗꯨꯗ ꯃꯍꯥꯛꯅ ꯂꯣꯏꯁꯤꯜꯂꯝꯂꯤꯕꯅꯤꯅꯦ ꯀꯌꯥꯗ ꯐꯈ꯭ꯔꯕ ꯑꯉꯥꯡꯅꯣ ꯃꯥꯅ ꯌꯦꯛꯂꯤꯕ ꯑꯃꯥꯏꯕꯁꯤꯁꯨ ꯋꯥꯒ ꯉꯥꯡꯇꯧ ꯃꯥꯜꯂꯤꯍꯩ ꯑꯁꯨꯝꯅ ꯃꯊꯃꯣꯏꯗ ꯈꯟꯖꯗꯨꯅ ꯌꯦꯛꯂꯤꯕ ꯂꯥꯏ ꯑꯗꯣ ꯃꯍꯥꯛꯀꯤ ꯃꯆꯟꯅꯨꯄꯤꯅ ꯌꯦꯛꯂꯝꯂꯤꯕꯅꯤ ꯍꯥꯏꯗꯨꯅ ꯈꯟꯗꯨꯅ ꯃꯍꯥꯛ ꯃꯐꯝ ꯆꯥꯅ ꯊꯝꯈ꯭ꯔꯤ ꯃꯍꯥꯛꯀꯤ ꯃꯆꯟꯅꯨꯄꯤ ꯑꯕꯦꯝꯗ ꯅꯍꯥꯛꯅ ꯂꯥꯏ ꯑꯁꯦ ꯌꯦꯛꯂꯝꯕ꯭ꯔꯥ ꯍꯥꯏꯗꯨꯅꯗꯤ ꯃꯍꯥꯛꯅ ꯍꯪꯈꯤꯗ꯭ꯔꯤ ꯑꯗꯨꯝꯅ ꯇꯧꯗꯨꯅ ꯍꯧꯖꯤꯛꯇꯤ ꯃꯇꯝ ꯑꯗꯣ ꯑꯁꯨꯝ ꯍꯧꯈ꯭ꯔꯤ ꯃꯇꯝꯗꯣ ꯅꯨꯃꯤꯗꯥꯡꯒꯤ ꯄꯨꯡ 12 ꯈꯔ ꯍꯦꯜꯂꯛꯄ ꯃꯇꯝꯅꯤ ꯃꯇꯝ ꯑꯗꯨꯗ ꯑꯃꯨꯛꯀꯁꯨ ꯑꯅꯟꯒꯤ ꯃꯅꯥꯀꯣꯡꯗ ꯑꯅꯟ ꯍꯥꯏꯗꯨꯅ ꯀꯧꯔꯛꯏ ꯑꯗꯨꯝꯅ ꯀꯧꯔꯛꯄ ꯑꯗꯨꯗ ꯑꯅꯟꯗꯣ ꯃꯃꯤꯠ ꯑꯗꯣ ꯇꯞꯅ ꯄꯥꯡꯊꯣꯔꯛꯂꯤ ꯉꯔꯥꯡꯁꯨ ꯉꯁꯤꯒꯤ ꯃꯇꯝ ꯑꯁꯤꯗ ꯀꯧꯔꯛꯈꯤꯕꯅꯤ ꯑꯗꯨꯒ ꯉꯁꯤꯁꯨ ꯑꯃꯨꯛꯀꯁꯨ ꯉꯁꯤꯒꯤ ꯑꯊꯦꯡꯕ ꯑꯍꯤꯡꯒꯤ ꯃꯇꯝ ꯑꯁꯤꯗ ꯃꯍꯥꯛꯀꯤ ꯃꯃꯤꯡꯕꯨ ꯑꯃꯨꯛꯀꯁꯨ ꯀꯧꯔꯛꯄꯗꯨꯗ ꯑꯅꯟꯗꯣ ꯏꯉꯛ ꯉꯛꯏ ꯀꯔꯤꯒꯨꯝꯕ ꯑꯃꯗꯤ ꯇꯧꯔꯕ ꯖꯥꯠꯂ ꯈꯟꯗꯨꯅ ꯃꯊꯃꯣꯏꯗ ꯈꯟꯖꯩ ꯃꯁꯤꯗꯒꯤꯗꯤ ꯑꯅꯟꯅ ꯐꯃꯨꯡ ꯑꯗꯨꯗ ꯂꯣꯡꯅ ꯍꯧꯒꯠꯇꯨꯅ ꯐꯝꯗꯨꯅ ꯉꯥꯏꯍꯥꯛ ꯀꯧꯔꯛꯈꯤꯒꯗ꯭ꯔꯥ ꯈꯟꯗꯨꯅ ꯂꯩꯔꯤ ꯑꯗꯨꯝꯅ ꯃꯍꯥꯛꯅ ꯈꯟꯗꯨꯅ ꯂꯩꯔꯤꯉꯩ ꯃꯇꯝ ꯑꯗꯨꯗ ꯑꯃꯨꯛꯀꯁꯨ ꯑꯅꯟ ꯍꯥꯏꯗꯨꯅ ꯃꯍꯥꯛꯅ ꯇꯨꯝꯂꯤꯕ ꯀꯥ ꯃꯅꯨꯡ ꯑꯗꯨꯗ ꯀꯅꯥꯒꯨꯝꯕ ꯑꯃꯅ ꯂꯦꯞꯂꯒ ꯀꯧꯔꯛꯄꯒꯨꯝ ꯃꯁꯥꯗ ꯐꯥꯎꯈꯤ ꯃꯇꯝ ꯑꯗꯨꯗ ꯑꯅꯟꯅ ꯑꯀꯣꯏꯕꯗꯨꯗ ꯀꯣꯏꯌꯦꯡ ꯌꯦꯡꯉꯤ ꯑꯗꯨꯗ ꯅꯠꯇꯅ ꯃꯍꯥꯛꯅ ꯐꯃꯨꯡꯗꯒꯤ ꯀꯨꯝꯊꯔꯛꯂꯒ ꯀꯥꯡꯈ ꯑꯗꯨꯗꯁꯨ ꯌꯦꯡꯉꯤ ꯑꯗꯨꯕꯨ ꯀꯅꯥ ꯑꯃꯠꯇꯗꯤ ꯂꯩꯔꯝꯗꯦ ꯃꯁꯤꯗꯒꯤꯗꯤ ꯑꯅꯟꯅ ꯈꯜꯂꯤ ꯀꯅꯥꯅꯣꯅꯦ ꯑꯩꯉꯣꯟꯗ ꯑꯅꯟ ꯀꯧꯔꯒ ꯂꯩꯔꯤꯕꯁꯤꯕꯣ ꯑꯁꯨꯝꯅ ꯃꯍꯥꯛꯅ ꯀꯣꯏꯂꯦꯡꯗꯨꯅ ꯌꯦꯡꯂꯛꯄꯗꯗꯤ ꯃꯍꯥꯛꯀꯤ ꯇꯦꯕꯜ ꯑꯗꯨꯗ ꯉꯁꯥꯏ ꯃꯍꯥꯛꯅ ꯄꯦꯅꯥ ꯑꯃꯗꯤ ꯑꯃꯥꯏꯕ ꯌꯦꯛꯈꯤꯕ ꯕꯣꯏ ꯑꯗꯣ ꯍꯥꯡꯗꯣꯛꯇꯨꯅ ꯂꯩꯔꯤꯕꯗꯣ ꯃꯍꯥꯛꯅ ꯎꯔꯤ ꯃꯁꯤꯗꯒꯤꯗꯤ ꯑꯅꯟꯅ ꯄ꯭ꯔꯞ ꯆꯪꯁꯤꯟꯗꯨꯅ ꯑꯩꯕꯨ ꯉꯁꯥꯏ ꯃꯁꯤꯒꯤ ꯕꯣꯏꯁꯤ ꯃꯈꯨꯝ ꯈꯨꯝꯖꯤꯜꯂꯒ ꯁꯤꯒꯤ ꯂꯥꯏꯔꯤꯛ ꯃꯊꯛꯁꯤꯗ ꯊꯅꯝꯕꯗꯥꯏꯅꯤ ꯍꯥꯡꯇꯣꯛꯑꯒ ꯂꯩꯔꯝꯂꯤꯕꯁꯤꯅ ꯅꯨꯡꯁꯤꯠ ꯀꯟꯅ ꯁꯤꯠꯈꯤꯕ ꯖꯥꯠꯂꯥ ꯑꯁꯨꯝꯅ ꯈꯜꯂꯒ ꯃꯍꯥꯛꯅ ꯕꯣꯏ ꯑꯗꯣ ꯑꯃꯨꯛ ꯈꯨꯝꯖꯤꯟꯒꯦ ꯇꯧꯏ ꯃꯇꯝ ꯑꯗꯨꯗ ꯕꯣꯏ ꯑꯗꯨꯗ ꯌꯦꯛꯂꯤꯕ ꯑꯃꯥꯏꯕ ꯑꯗꯨꯅ ꯉꯥꯏꯈꯣ ꯑꯅꯟ ꯍꯥꯏꯗꯨꯅ ꯃꯈꯨꯠ ꯑꯗꯣ ꯇꯤꯡꯊꯣꯔꯛꯏ ꯑꯗꯨꯝꯅ ꯇꯤꯡꯊꯣꯔꯛꯄꯗꯨꯗ ꯑꯅꯟꯗꯤ ꯈꯪꯄ꯭ꯔꯦꯛ ꯈꯪꯗꯨꯅ ꯕꯣꯏ ꯑꯗꯣ ꯂꯩꯃꯥꯏꯗ ꯈꯪꯊꯥ ꯊꯥꯗꯈꯤ ꯋꯥꯔꯤ ꯑꯁꯤꯒꯤ ꯑꯍꯥꯟꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯑꯔꯥꯟ ꯑꯍꯣꯏ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ